ꯃꯅꯤꯄꯨꯔꯒꯤ ꯇꯣꯉꯥꯟ ꯇꯣꯉꯥꯟꯕ ꯆꯤꯡꯅꯕ ꯃꯐꯝꯁꯤꯡꯗ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨꯅ ꯊꯤꯕ ꯍꯨꯝꯕꯒꯤ ꯊꯕꯛ ꯂꯦꯞꯇꯅ ꯆꯠꯊꯔꯤ, ꯈꯨꯠꯂꯥꯏ ꯀꯌꯥ ꯐꯥꯒꯠꯂꯤ꯫ ꯉꯔꯥꯡꯁꯨ KCP PWGꯒꯤ ꯑꯦꯛꯇꯤꯚ ꯀꯥꯗꯔ ꯑꯃ, ꯃꯃꯤꯡꯅ ꯇꯨꯂꯔꯟꯖꯟ ꯏꯉꯨꯗꯝ ꯃꯩꯇꯩ, ꯍꯥꯏꯔꯤꯕ ꯃꯤꯑꯣꯏ ꯑꯁꯤ ꯏꯝꯐꯥꯜ ꯋꯦꯁꯀꯤ ꯃꯅꯨꯡ ꯆꯟꯕ ꯅꯣꯔꯠ AOCꯒꯤ ꯖꯣꯃꯤ ꯕꯤꯂꯥ ꯒꯦꯠ ꯃꯅꯥꯛꯇꯒꯤ ꯐꯥꯕ ꯉꯝꯈꯤ꯫ ꯃꯤꯑꯣꯏ ꯑꯁꯤꯗꯒꯤ 9 MM ꯄꯤꯁꯇꯣꯜ ꯑꯃ, ꯃꯣꯕꯥꯏꯜ ꯍꯦꯟꯁꯦꯠ ꯑꯃ ꯑꯃꯁꯨꯡ ꯔꯦꯖꯤꯁꯇ꯭ꯔꯦꯁꯟ ꯅꯝꯕꯔ ꯌꯥꯎꯗꯕ ꯒꯥꯔꯤ ꯃꯆꯥ ꯑꯃꯒ ꯐꯥꯒꯠꯄ ꯉꯝꯈꯤ ꯍꯥꯏꯔꯤ꯫ ꯑꯃꯔꯣꯝꯗ, ꯆꯨꯔꯆꯥꯟꯄꯨꯔ ꯗꯤꯁꯇ꯭ꯔꯤꯛꯀꯤ ꯂꯝꯖꯥꯡ ꯈꯨꯜꯗꯒꯤ ꯁꯦꯀ꯭ꯌꯨꯔꯤꯇꯤ ꯐꯣꯔꯁꯅ ꯃꯤꯑꯣꯏ ꯑꯅꯤ ꯐꯥꯒꯠꯄ ꯉꯝꯈꯤ꯫ ꯍꯥꯏꯔꯤꯕ ꯃꯤꯑꯣꯏ ꯑꯅꯤ ꯑꯗꯨꯗꯤ ꯖꯥꯡꯅꯤꯌꯨ ꯍꯥꯎꯀꯤꯞ ꯑꯃꯗꯤ ꯂꯤꯂꯤꯟ ꯍꯥꯎꯀꯤꯞꯅꯤ꯫ ꯃꯤꯑꯣꯏ ꯑꯅꯤ ꯑꯁꯤꯗꯒꯤ 9 MM ꯀꯥꯔꯕꯥꯏꯟ ꯃꯦꯆꯤꯟ ꯒꯟ, 1A1 magazine ꯌꯥꯎꯕ ꯄꯤꯁꯇꯣꯜ ꯑꯃ, ꯀꯥꯞꯄ ꯌꯥꯔꯤꯕ ꯅꯣꯡꯃꯩ ꯃꯔꯨ 123, ꯐꯣꯔ ꯍ꯭ꯋꯤꯂꯔ ꯑꯃ ꯑꯃꯁꯨꯡ ꯃꯣꯕꯥꯏꯜ ꯐꯣꯟ ꯑꯅꯤ ꯐꯥꯒꯠꯄ ꯉꯝꯈꯤ ꯍꯥꯏꯔꯤ꯫ ꯆꯨꯔꯆꯥꯟꯄꯨꯔ ꯗꯤꯁꯇ꯭ꯔꯤꯛꯀꯤ ꯑꯇꯣꯞꯄ ꯃꯐꯝ ꯑꯃꯗꯒꯤꯁꯨ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥ ꯐꯥꯒꯠꯄ ꯉꯝꯈꯤ ꯍꯥꯏꯔꯤ꯫ ꯍꯥꯏꯔꯤꯕ ꯈꯨꯠꯁꯨ ꯈꯨꯠꯂꯥꯏꯁꯤꯡ ꯑꯗꯨ ꯃꯧꯀꯣꯠ ꯈꯨꯜꯗ ꯊꯤꯕ ꯍꯨꯝꯕꯒꯤ ꯊꯕꯛ ꯆꯠꯊꯕꯗ ꯐꯪꯈꯤꯕꯅꯤ꯫ ꯐꯪꯈꯤꯕ ꯈꯨꯠꯁꯨ ꯈꯨꯠꯂꯥꯏꯁꯤꯡ ꯑꯗꯨꯗꯤ .303 ꯔꯥꯏꯐꯜ ꯑꯃ, ꯍꯥꯏꯔꯤꯕ ꯔꯥꯏꯐꯜ ꯑꯁꯤ ꯃꯦꯒꯖꯤꯟꯁꯨ ꯌꯥꯎꯔꯤ, ꯂꯣꯏꯅꯅ 9 MM ꯄꯤꯁꯇꯣꯜ ꯀꯟꯇ꯭ꯔꯤ ꯃꯦꯗ ꯑꯃ, ꯍꯥꯏꯔꯤꯕ 9 MM ꯄꯤꯁꯇꯣꯜ ꯑꯁꯤ ꯃꯦꯒꯖꯤꯟ ꯑꯍꯥꯡꯕ ꯑꯃꯁꯨ ꯌꯥꯎꯔꯝꯈꯤ ꯍꯥꯏꯔꯤ꯫ ꯏꯝꯐꯥꯜ ꯏꯁ ꯗꯤꯁꯇ꯭ꯔꯤꯛꯀꯤ ꯋꯥꯀꯟ ꯍꯤꯜ ꯔꯦꯟꯖꯇꯁꯨ ꯁꯦꯀ꯭ꯌꯨꯔꯤꯇꯤ ꯐꯣꯔꯁꯅ ꯊꯤꯕ ꯍꯨꯝꯕꯒꯤ ꯊꯕꯛ ꯆꯠꯊꯈꯤ꯫ ꯃꯗꯨꯗ ꯁꯤꯡꯒꯜ ꯕꯦꯔꯦꯜ ꯒꯟ ꯑꯃ, ꯃꯦꯒꯖꯤꯟ ꯌꯥꯎꯕ 9 MM ꯄꯤꯁꯇꯣꯜ ꯑꯃ, ꯃꯦꯒꯖꯤꯟ ꯌꯥꯎꯕ .32 ꯄꯤꯁꯇꯣꯜ ꯑꯃ, 9 MMꯒꯤ ꯃꯔꯨ ꯑꯅꯤ, ꯄꯣꯝꯄꯤ ꯃꯔꯤ ꯑꯃꯗꯤ ꯄꯣꯝꯄꯤ ꯀꯥꯞꯅꯕ ꯇ꯭ꯔꯤꯒꯔ ꯑꯃꯒ ꯂꯣꯏꯅꯅ ꯀꯦꯃꯣꯐ꯭ꯂꯦꯛ ꯇꯤ-ꯁꯔꯠ ꯑꯃꯁꯨ ꯐꯥꯕ ꯉꯝꯈꯤ ꯍꯥꯏꯔꯤ꯫ ꯅꯥꯀꯜ ꯑꯃꯔꯣꯝꯗ, ꯁꯦꯀ꯭ꯌꯨꯔꯤꯇꯤ ꯐꯣꯔꯁꯀꯤ ꯑꯀꯟꯕ ꯆꯦꯛꯁꯤꯟ ꯊꯧꯔꯥꯡ ꯃꯔꯛꯇ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯃꯗꯤ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯃꯥꯜ ꯄꯨꯕ ꯒꯥꯔꯤ ꯀꯌꯥ ꯏꯝꯐꯥꯜ ꯇꯝꯅ ꯇꯦꯛꯇ ꯀꯥꯏꯗꯅ ꯌꯧꯍꯜꯂꯛꯈ꯭ꯔꯦ ꯍꯥꯏꯔꯤ꯫ ꯏꯝꯐꯥꯜ ꯖꯤꯔꯤꯕꯥꯝ ꯂꯝꯕꯤꯒꯤ ꯑꯣꯏꯅ ꯄꯨꯟꯅ ꯒꯥꯔꯤ 177, ꯏꯝꯐꯥꯜ ꯗꯤꯃꯥꯄꯨꯔ ꯂꯝꯕꯤꯒꯤ ꯑꯣꯏꯅ ꯒꯥꯔꯤ 241 ꯁꯦꯀ꯭ꯌꯨꯔꯤꯇꯤ ꯐꯣꯔꯁꯀꯤ ꯑꯀꯟꯕ ꯆꯦꯛꯁꯤꯟ ꯊꯧꯔꯥꯡ ꯃꯔꯛꯇ ꯏꯝꯐꯥꯜ ꯌꯧꯍꯜꯂꯛꯈꯤꯕꯅꯤ꯫ ꯂꯣꯏꯅꯅ ꯇꯣꯉꯥꯟ ꯇꯣꯉꯥꯟꯕ ꯃꯐꯝ 104ꯗ ꯆꯦꯛ ꯄꯣꯏꯟꯠ ꯊꯝꯗꯨꯅ ꯑꯆꯠ ꯑꯋꯣꯡꯁꯤꯡ ꯆꯦꯛ ꯇꯧꯕꯇ ꯅꯠꯇꯅ ꯆꯤꯡꯅꯕ ꯃꯐꯝ ꯀꯌꯥꯗ ꯀꯣꯝꯕꯤꯡ ꯑꯣꯄꯔꯦꯁꯟ ꯑꯃꯗꯤ ꯑꯦꯔꯤꯌꯥ ꯗꯣꯃꯤꯅꯦꯁꯟꯒꯤ ꯊꯕꯛ ꯂꯦꯞꯇꯅ ꯆꯠꯊꯔꯤ ꯍꯥꯏꯔꯤ꯫